ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛꯅꯣꯅ ꯈꯣꯏꯔꯝꯖꯔꯤ꯫ ꯉꯁꯤꯁꯨ ꯑꯁꯦꯡꯕ ꯊꯣꯛꯈꯤꯕ ꯀꯤꯔꯕ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯑꯩꯒꯤ ꯃꯤꯡ ꯄꯣꯔꯩ ꯀꯧꯖꯩ꯫ ꯋꯥꯔꯤ ꯑꯁꯤ ꯍꯧꯖꯤꯛ ꯑꯩꯒꯤ ꯂꯩꯀꯥꯏꯗ ꯊꯣꯛꯏꯕ ꯋꯥꯔꯤꯅꯤ꯫ ꯑꯁꯨꯝꯅ ꯅꯨꯃꯤꯠ ꯑꯗꯨ ꯑꯩꯁꯨ ꯊꯕꯛ ꯆꯠꯂꯝꯃꯤ꯫ ꯑꯩꯅ ꯊꯕꯛ ꯍꯜꯂꯛꯄꯗꯗꯤ ꯑꯩꯈꯣꯏ ꯂꯩꯀꯥꯏꯒꯤ ꯄꯨꯈ꯭ꯔꯤ ꯑꯗꯨ ꯏꯁꯤꯡ ꯃꯌꯦꯡ ꯈꯪꯇꯥ ꯇꯥꯗꯨꯅ ꯂꯩꯔꯝꯃꯤ꯫ ꯃꯇꯧ ꯑꯗꯨꯗ ꯑꯩꯁꯨ ꯄꯨꯡꯉꯛ-ꯉꯛꯈꯤ꯫ ꯀꯔꯤꯅꯣꯅꯦ, ꯏꯁꯤꯡꯅꯒ ꯋꯥꯅꯔꯕ ꯃꯇꯝ ꯑꯁꯤꯗ ꯑꯃꯨꯛ ꯄꯨꯈ꯭ꯔꯤꯁꯤꯒꯤ ꯏꯁꯤꯡ ꯑꯁꯤꯕꯨ ꯀꯅꯥꯅ ꯁꯤꯠꯇꯣꯛꯏꯕꯖꯥꯠꯅꯣ? ꯑꯣꯟꯊꯣꯛꯅ ꯒ꯭ꯌꯥꯟ ꯇꯥꯗꯦꯗ ꯃꯤꯁꯤꯡꯁꯦ ꯈꯜꯂꯝꯃꯤ꯫ ꯃꯁꯤꯒꯤ ꯃꯇꯨꯡ ꯑꯩꯁꯨ ꯌꯨꯝꯗ ꯆꯪꯉꯛꯈꯤ꯫ ꯑꯗꯨꯒ ꯏꯆꯟꯅꯨꯄꯤꯗ ꯑꯁꯨꯝꯅ ꯍꯪꯉꯝꯃꯤ, "ꯏꯆꯟ, ꯀꯩꯒꯤꯅꯣ ꯄꯨꯈ꯭ꯔꯤꯆꯧ ꯏꯁꯤꯡ ꯁꯤꯠꯇꯣꯏꯁꯦ? ꯀꯅꯥꯅ ꯁꯤꯠꯂꯤꯅꯣ?" ꯍꯪꯉꯝꯃꯤ꯫ ꯑꯩꯒꯤ ꯋꯥꯐꯝ ꯑꯗꯨꯗ ꯏꯃꯥ ꯊꯣꯔꯛꯇꯨꯅ ꯑꯁꯨꯝꯅ ꯍꯥꯏꯔꯛꯈꯤ, "ꯏꯕꯨꯡꯉꯣ, ꯑꯩꯈꯣꯏ ꯂꯩꯀꯥꯏꯒꯤ ꯖꯤꯇꯦꯟꯒꯤ ꯃꯆꯥꯅꯨꯄꯥꯗꯣ ꯉꯁꯤ ꯄꯨꯈ꯭ꯔꯤ ꯑꯁꯤꯗ ꯃꯃꯥꯟꯅꯕꯁꯤꯡꯒ ꯕꯣꯟ ꯁꯥꯟꯅꯕ ꯂꯣꯏꯔꯒ ꯏꯔꯨꯖꯕꯗ ꯐꯥꯎꯒꯠꯂꯛꯇꯕꯗꯒꯤ ꯃꯌꯥꯝ ꯆꯪꯗꯅ ꯄꯨꯡ 4-5ꯃꯨꯛ ꯊꯤꯕꯗ ꯐꯪꯃꯜꯂꯛꯇꯕꯗꯒꯤ ꯏꯁꯤꯡꯁꯦ ꯂꯣꯏꯅ ꯁꯤꯠꯇꯣꯛꯄꯅꯤ꯫ ꯑꯉꯥꯡ ꯑꯗꯨꯁꯨ ꯄꯨꯈ꯭ꯔꯤ ꯃꯅꯨꯡ ꯆꯔꯥꯡ ꯃꯔꯛꯇ ꯃꯁꯥꯗꯣ ꯌꯦꯁꯜꯂꯒ ꯂꯩꯔꯝꯃꯤ꯫ ꯀꯟꯕꯁꯨ ꯉꯝꯍꯧꯗ꯭ꯔꯦ" ꯍꯥꯏꯔꯛꯈꯤ꯫ ꯋꯥꯐꯝ ꯑꯗꯨ ꯇꯥꯕꯗ ꯑꯩꯁꯨ ꯏꯁꯥꯗ ꯁ꯭ꯋꯥꯏ ꯂꯥꯎꯔꯝꯃꯤ꯫ ꯀꯔꯤꯅꯣ ꯍꯥꯏꯔꯤꯁꯤꯕꯨ? ꯅꯨꯡꯉꯥꯏꯇꯦꯗ꯫ ꯃꯗꯨꯒꯤ ꯑꯉꯥꯡꯗꯨ ꯕꯣꯟ ꯁꯥꯟꯅꯕꯁꯨ ꯌꯥꯝꯅ ꯍꯩꯕꯅꯤ, ꯅꯨꯡꯉꯥꯏꯇꯦ ꯍꯥꯏꯔꯝꯃꯤ꯫ ꯃꯇꯝ ꯑꯗꯨꯗ ꯕꯕꯥꯁꯨ ꯊꯣꯔꯛꯇꯨꯅ ꯑꯩꯈꯣꯏꯗ ꯑꯁꯨꯝꯅ ꯍꯥꯏꯔꯛꯈꯤ, "ꯃꯄꯥ ꯃꯃꯥꯒꯤꯁꯨ ꯑꯁꯣꯏꯕ ꯈꯔ ꯂꯩ꯫ ꯉꯁꯤꯒꯤ ꯅꯨꯃꯤꯠ ꯑꯁꯤ ꯂꯥꯏꯅ ꯃꯤ ꯆꯥꯕ ꯇꯥꯏ꯫ ꯀꯔꯤꯒꯤꯅꯣ ꯃꯈꯣꯏꯅ ꯉꯁꯤ ꯎꯁꯣꯞ ꯀꯠꯂꯨꯔꯤꯁꯤꯕꯨ? ꯂꯩꯈꯤꯗ꯭ꯔꯕ ꯂꯥꯏ ꯑꯣꯟꯈ꯭ꯔꯕꯁꯤꯡ ꯑꯗꯨꯅ ꯃꯈꯣꯏꯒꯤ ꯀꯠꯂꯤꯕꯗꯨ ꯆꯥꯈꯤꯗ꯭ꯔꯦ꯫ ꯑꯉꯥꯡꯗꯨꯒꯤ ꯊꯋꯥꯏꯗꯨ ꯑꯣꯏꯅ ꯄꯨꯔꯒ ꯆꯠꯈ꯭ꯔꯦ꯫ ꯇꯔꯄꯣꯟ ꯃꯅꯨꯡꯁꯤ ꯌꯥꯝꯅ ꯂꯨꯏ꯫ ꯃꯗꯨꯒꯤꯅꯤ ꯑꯍꯜ ꯂꯃꯟꯁꯤꯡꯅ ꯇꯔꯄꯣꯟ ꯃꯅꯨꯡꯗ ꯈꯨꯖꯤꯟ ꯈꯨꯌꯥ ꯁꯝ ꯅꯥ ꯀꯛꯄ ꯇꯧꯍꯩꯗꯦ ꯍꯥꯏꯔꯤꯕꯁꯤ꯫ ꯂꯩꯈꯤꯗ꯭ꯔꯕ ꯂꯥꯏ ꯑꯣꯟꯈ꯭ꯔꯕ ꯏꯄꯥ ꯏꯄꯨꯁꯤꯡ ꯑꯁꯤ ꯇꯔꯄꯣꯟ ꯃꯇꯝꯗ ꯂꯥꯛꯇꯨꯅ ꯃꯪꯒꯣꯟ ꯆꯨꯔꯤ ꯃꯈꯥꯗ ꯂꯩ ꯍꯥꯏꯅꯩ꯫ ꯑꯩꯈꯣꯏꯅ ꯈꯨꯖꯤꯟ ꯈꯨꯌꯥ ꯁꯝ ꯅꯥ ꯀꯛꯑꯒ ꯍꯨꯟꯇꯣꯛꯇꯨꯅ ꯊꯝꯕꯁꯤ ꯃꯈꯣꯏꯅ ꯃꯅꯝ ꯅꯝꯃꯤ ꯍꯥꯏꯅꯩ꯫ ꯀꯔꯤꯒꯨꯝꯕ ꯃꯈꯣꯏꯅ ꯃꯅꯝ ꯅꯝꯈ꯭ꯔꯕꯗꯤ ꯏꯁꯥꯗ ꯑꯐꯕ ꯑꯣꯏꯗꯦ ꯍꯥꯏꯅꯩ꯫ ꯈꯪꯗ꯭ꯔꯦ, ꯍꯧꯖꯤꯛ ꯃꯇꯝꯗꯤ ꯇꯔꯄꯣꯟ ꯃꯅꯨꯡ ꯍꯥꯏꯕ ꯂꯩꯇ꯭ꯔꯦ꯫ ꯑꯄꯥꯝ ꯑꯄꯥꯝꯕ ꯈꯨꯁꯤꯜꯂꯛꯁꯤ ꯄꯨꯡꯇꯧꯗ ꯇꯧꯅꯔꯦ꯫ ꯑꯗꯣ ꯏꯆꯥꯁꯥ, ꯅꯈꯣꯏꯗꯤ ꯇꯔꯄꯣꯟ ꯃꯅꯨꯡꯗ ꯈꯨꯖꯤꯟ ꯈꯨꯌꯥ ꯁꯝ ꯅꯥ ꯀꯛꯀꯅꯨꯀꯣ, ꯇꯔꯄꯣꯟ ꯂꯣꯏꯔꯒ ꯀꯛꯎ" ꯍꯥꯏꯔꯛꯈꯤ꯫ ꯕꯕꯥꯒꯤ ꯋꯥꯐꯝ ꯑꯗꯨꯗ ꯑꯩꯅ ꯑꯃꯨꯛ, "ꯍꯣꯏ ꯕꯕꯥ, ꯑꯩꯗꯤ ꯉꯁꯤ ꯈꯨꯖꯤꯟꯁꯦ ꯌꯥꯝꯅ ꯁꯥꯡꯉꯦ ꯍꯥꯏꯗꯨꯅ ꯀꯛꯄꯨ ꯀꯛꯀꯦ ꯇꯧꯔꯝꯕꯅꯤ꯫ ꯐꯔꯦ ꯕꯕꯥꯅ ꯍꯥꯏꯔꯛꯄ, ꯇꯔꯄꯣꯟ ꯂꯣꯏꯔꯒ ꯀꯛꯑꯒꯦ꯫ ꯑꯗꯣ ꯏꯆꯟ, ꯅꯪꯁꯨꯅꯦ, ꯕꯕꯥꯅ ꯍꯥꯏꯁꯦ ꯅꯪ ꯀꯤꯗ꯭ꯔꯣ?" ꯍꯥꯏꯔꯝꯃꯤ꯫ ꯁꯨꯝꯅ ꯅꯨꯃꯤꯠ ꯑꯗꯨ ꯍꯧꯈ꯭ꯔꯕ ꯃꯇꯨꯡ ꯅꯣꯡ ꯅꯤꯅꯤ ꯂꯩꯔꯒꯗꯤ ꯑꯩꯈꯣꯏ ꯂꯩꯀꯥꯏꯒꯤ ꯄꯨꯈ꯭ꯔꯤ ꯑꯗꯣꯝꯗꯒꯤ "ꯏꯃꯥ ꯏꯃꯥ" ꯍꯥꯏꯗꯨꯅ ꯑꯉꯥꯡ ꯑꯃꯅ ꯅꯨꯃꯤꯗꯥꯡ ꯑꯊꯦꯡꯕꯗ ꯀꯧꯕꯒꯤ ꯃꯈꯣꯜ ꯑꯃ ꯂꯩꯀꯥꯏꯒꯤ ꯃꯤꯑꯣꯏꯁꯤꯡꯅ ꯇꯥꯟꯅꯔꯝꯃꯤ꯫ ꯃꯇꯝ ꯑꯗꯨꯗ ꯂꯩꯀꯥꯏꯒꯤ ꯑꯍꯜ ꯂꯃꯟꯁꯤꯡꯅ ꯑꯁꯨꯝꯅ ꯍꯥꯏꯅꯔꯛꯈꯤ, "ꯅꯨꯃꯤꯗꯥꯡꯗ ꯅꯈꯣꯏꯅ ꯄꯨꯈ꯭ꯔꯤꯔꯣꯝꯗꯒꯤ ꯈꯣꯟꯖꯦꯜ ꯑꯃ ꯇꯥꯏ ꯍꯥꯏꯔꯤꯕꯗꯨ ꯖꯤꯇꯦꯟꯒꯤ ꯃꯆꯥꯅꯨꯄꯥ ꯂꯩꯈꯤꯗꯕꯗꯨꯒꯤ ꯊꯋꯥꯏꯗꯨ ꯃꯥꯜꯂꯤ꯫ ꯇꯔꯄꯣꯟ ꯃꯅꯨꯡꯒ ꯑꯣꯏꯔꯦ, ꯃꯥꯒꯤ ꯊꯋꯥꯏꯁꯤ ꯃꯐꯝ ꯑꯁꯥꯏꯗ ꯂꯩꯔꯤꯕ ꯀꯔꯤꯅꯣꯃ ꯇꯧꯔꯤ" ꯍꯥꯏꯅꯔꯛꯈꯤ꯫ ꯀꯤꯔꯕ ꯊꯧꯗꯣꯛ ꯀꯌꯥ ꯑꯁꯤꯗꯒꯤ ꯃꯇꯝ ꯈꯔꯗꯤ ꯅꯨꯃꯤꯗꯥꯡ ꯑꯩꯈꯣꯏ ꯂꯩꯀꯥꯏꯒꯤ ꯃꯤꯑꯣꯏ ꯑꯃꯠꯇ ꯌꯨꯝꯗꯒꯤ ꯃꯄꯥꯟ ꯊꯣꯛꯅꯔꯝꯗꯦ꯫ ꯃꯁꯤꯗ ꯅꯠꯇꯅ ꯈ꯭ꯋꯥꯏꯗꯒꯤ ꯉꯛꯂꯤꯕꯗꯤ ꯄꯨꯈ꯭ꯔꯤ ꯃꯄꯥꯟ ꯑꯗꯥꯏꯋꯥꯏꯗ ꯂꯩꯕ ꯃꯤꯑꯣꯏꯁꯤꯡꯅꯁꯨ ꯑꯁꯨꯝꯅ ꯍꯥꯏꯅꯔꯛꯈꯤ, ꯅꯨꯃꯤꯗꯥꯡ ꯋꯥꯏꯔꯝ ꯈꯔꯕꯨ ꯍꯦꯛ ꯃꯝꯁꯤꯜꯂꯛꯑꯒꯗꯤ ꯄꯨꯈ꯭ꯔꯤ ꯂꯩꯔꯤꯕ ꯑꯁꯣꯝꯗꯒꯤ ꯃꯤꯑꯣꯏ ꯑꯃꯅ ꯄꯨꯈ꯭ꯔꯤ ꯑꯁꯤꯗ ꯅꯨꯡ ꯊꯥꯗꯕꯒꯤ ꯃꯈꯣꯟ ꯍꯦꯛ ꯍꯦꯛ ꯇꯥꯏ꯫ ꯂꯥꯞꯇꯛꯅ ꯑꯩꯈꯣꯏꯅ ꯌꯦꯡꯉꯨꯕꯗꯁꯨ ꯃꯤꯗꯤ ꯂꯩꯕ ꯎꯗꯦ꯫ ꯅꯣꯡꯉꯥꯜꯂꯝꯗꯥꯏꯗꯁꯨ ꯌꯨꯝꯒꯤ ꯃꯅꯤꯡ ꯊꯣꯡ ꯃꯄꯥꯗ ꯆꯥꯛ ꯂꯥꯝꯃꯦ ꯂꯥꯝꯃꯦ ꯍꯥꯏꯗꯨꯅ ꯃꯤꯑꯣꯏ ꯑꯃ ꯃꯨꯔꯨꯡ ꯃꯨꯔꯨꯡ ꯁꯣꯜꯂꯒ ꯆꯠꯄ ꯑꯃꯁꯨ ꯌꯥꯝꯅ ꯇꯣꯏꯅ ꯊꯦꯡꯅꯩ ꯍꯥꯏꯅꯔꯛꯈꯤ꯫ ꯁꯨꯝꯅ ꯃꯇꯝ ꯈꯔꯗꯤ ꯇꯝꯅꯕꯒꯤ ꯋꯥꯔꯤꯅ ꯑꯩꯈꯣꯏꯒꯤ ꯂꯩꯀꯥꯏ ꯑꯗꯨ ꯄꯨꯡꯅꯤꯟ ꯅꯤꯜꯂꯝꯃꯤ꯫ ꯑꯗꯨꯕꯨ ꯅꯣꯡꯃꯗꯤ ꯑꯩꯅ ꯊꯕꯛ ꯍꯜꯂꯛꯄꯗ ꯕꯕꯥꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯅꯪ ꯍꯌꯦꯡꯗꯒꯤ ꯅꯈꯣꯏ ꯕꯥꯖꯤ ꯍꯣꯏꯗ ꯑꯍꯤꯡ ꯈꯔ ꯂꯦꯛꯄꯤꯔꯨꯆꯣ꯫ ꯃꯈꯣꯏꯒꯤꯗꯤ ꯃꯤꯁꯨ ꯌꯥꯝꯖꯗꯦ꯫ ꯅꯆꯟꯅꯨꯄꯤꯒ ꯅꯃꯥꯕꯣꯛꯀ ꯕꯥꯖꯤꯒ ꯃꯈꯣꯏ ꯑꯍꯨꯝꯈꯛ ꯂꯩꯕꯗꯨ ꯀꯤꯔꯦ ꯍꯥꯏ." ꯃꯌꯥꯝꯅꯁꯨ ꯄꯥꯎ ꯖꯥꯠ ꯖꯥꯠ ꯇꯝꯅꯔꯛꯄꯁꯤꯗ ꯍꯥꯏꯔꯛꯈꯤ꯫ ꯃꯗꯨꯗ ꯑꯩꯅ, "ꯕꯕꯥ, ꯑꯩ ꯉꯝꯃꯣꯏ꯫ ꯂꯥꯞꯅ ꯂꯩꯕ ꯑꯩꯈꯣꯏ ꯐꯥꯎ ꯑꯁꯨꯛ ꯌꯥꯝꯅ ꯀꯤꯔꯀꯥꯟꯁꯤꯗ ꯃꯣꯏꯗꯤ ꯄꯨꯈ꯭ꯔꯤꯗꯨꯒꯁꯨ ꯌꯥꯝꯅ ꯅꯛꯅꯔꯦ꯫ ꯅꯍꯥꯟ ꯑꯩꯈꯣꯏꯅ ꯁꯤꯗ ꯁꯨꯝ ꯂꯩꯁꯤ ꯍꯣꯡꯊꯣꯛꯈꯤꯅꯨ ꯍꯥꯏꯕꯅꯤ꯫ ꯃꯣꯏꯅ ꯌꯥꯗꯕꯗꯒꯤ ꯑꯗꯨꯗ ꯂꯩꯈꯤꯕ ꯅꯠꯇ꯭ꯔꯣ? ꯑꯩ ꯉꯝꯃꯣꯏꯀꯣ" ꯍꯥꯏꯔꯝꯃꯤ꯫ ꯕꯕꯥꯅ ꯑꯃꯨꯛ ꯁꯨꯝꯅ ꯃꯈꯥ ꯇꯥꯔꯛꯈꯤ, "ꯍꯧꯖꯤꯛꯇꯤ ꯀꯔꯤꯁꯨ ꯇꯧꯗ꯭ꯔꯦ ꯍꯥꯏꯕꯅꯤ꯫ ꯉꯔꯥꯡ ꯅꯍꯥꯟ ꯈꯔ ꯃꯅꯤꯟ ꯅꯥꯏꯔꯝꯕꯒꯤ ꯋꯥꯅꯤ꯫ ꯅꯪꯒꯤ ꯒꯥꯔꯤ ꯂꯩꯕꯒꯤ ꯄꯩꯁꯥ ꯑꯋꯥꯠꯄꯗꯣ ꯅꯈꯣꯏ ꯕꯥꯖꯤꯗ ꯍꯥꯞꯄꯤꯌꯨ ꯍꯥꯏꯌꯨ꯫ ꯃꯔꯥꯏꯅ ꯍꯥꯞꯆꯔꯛꯀꯅꯤ꯫ ꯆꯠꯂꯣ, ꯅꯪ ꯃꯇꯝ ꯈꯔ ꯂꯩꯕꯤꯔꯨꯆꯣ" ꯍꯥꯏꯔꯛꯈꯤ꯫ ꯋꯥꯐꯝ ꯑꯗꯨꯗ ꯑꯩꯁꯨ ꯀꯣꯟꯅꯗꯤ ꯋꯥꯈꯜ ꯑꯃ ꯂꯥꯛꯈꯤ꯫ ꯍꯣꯏꯅꯦ, ꯑꯩꯒꯤ ꯒꯥꯔꯤꯒꯤ ꯄꯩꯁꯥ ꯈꯔ ꯋꯥꯠꯄꯗꯣ ꯕꯥꯖꯤꯗ ꯍꯥꯞꯍꯜꯂꯒꯦ꯫ ꯇꯧꯕꯇꯕꯨ ꯑꯃꯨꯛ ꯏꯃꯥꯕꯣꯛꯅꯒ ꯑꯃꯨꯛ ꯌꯥꯔꯛꯇ꯭ꯔꯒꯗꯤ ꯇꯟꯈ꯭ꯔꯦꯗ꯫ ꯍꯥꯏꯁꯨ ꯍꯥꯏꯔꯒꯨꯝ ꯇꯧ꯫ ꯑꯍꯤꯡ ꯂꯦꯛꯄꯗꯨꯕꯨꯗꯤ ꯑꯔꯥꯏꯕꯅꯤ ꯈꯜꯂꯝꯃꯤ꯫ ꯃꯁꯤꯒꯤ ꯃꯇꯨꯡ ꯑꯩꯁꯨ ꯂꯥꯏꯕꯛ ꯆꯥꯡ ꯌꯦꯡꯉꯨꯔꯒꯦ ꯍꯥꯏꯗꯨꯅ ꯊꯕꯛ ꯍꯦꯛ ꯍꯜꯂꯛꯄꯒ ꯕꯕꯥꯒꯤ ꯃꯌꯥꯝꯕ ꯕꯥꯆꯧꯒꯤ ꯌꯨꯝꯗ ꯆꯠꯂꯝꯃꯤ꯫ ꯑꯩ ꯂꯥꯛꯄ ꯎꯕꯗꯨꯗ ꯕꯥꯖꯤꯁꯨ ꯌꯥꯝꯅ ꯍꯔꯥꯎꯔꯝꯃꯤ꯫ ꯑꯗꯨꯒ ꯑꯩꯉꯣꯟꯗ ꯁꯨꯝꯅ ꯍꯥꯏꯔꯛꯈꯤ,
Yaifaba, nang laabra. Matam kharadi nang khoida leiro. Namabu kaigadi kaya thuyuknabu khandi. Nakhoya bena, kijay dada kau haidana takman badagi. Napada aina haikibani. Horen din sang hauba machasi, kari chaninge hangaki. Madudaisu tan chare khana, baji, chaningbadi ok chaningi. Ado, imabok chadabanina, yen taurasi hairami. Aigi wafam aduda baji su, hoi hoi, pare pare. Yamna thengaktringaida, nang aigi gari si tauraga, yen adu leiruso hairaki. Aisu hoi thaiduna, yen adu leiruraga, numidang thungkalaga chaminarami. Chak charingai tanja aduda su, isanupina sumna hairaki. Dada, ngayak leiradi haurani, aidi yamnaki. Indom sa hoi doina leiningi, tingbiyu hairaki. Wafam aduda aina mo karino, babana di haujikti karisu taudre haida. Ado haujiksu, tambu tamnari bohangami. Aigi wafam aduda imabok na mo, yaifaba, kharadi tauri. Kangdre sibu kamaina taudurino, laitinsu khoiram khrabani. Koide hainaraktre hairaki. Aina mo imabok, tamnaba haise kamaina taurino. Yung manungdaga taurokpro hangami. Sumna wari sum sanaba horokpasida, bazina yare to, karisu taudabani. Makoina wakana sagalaga, pungangda ngangbani. Yaifaba, hore nangi phejuk walasu, bazida gilo, nong tabagi numidang ingbani hairamaga thoki. Numidadu aisu sak tuktuna, sanupiga ngahak phone game sanaduna leirami. Pungsu mapan makai muktare, matam maduda, mapandagi khungukumba, ising kumuraga, kakalakpagi makholama, koi bazigi mangondari adaiwaida, makholama ina taraki. Aisu hambadadi karisu khalamde, tawbadu bukonadi, angang amagi khunjenda, chak piu haiduna, mapandagi khunjelama ina tarami. Makhonadu isanupisu tarabra khangde, ima haiduna, makhoigi kada sensanki. Aisu kirakpadagi, kaidaurage isan, kanano haujikkidu bo hangami. Maduda baji sumagi kadagi thoroktuna, aingonda tumina leyu haiduna, khut khalaki. Matau kaya sida isu, isada sum kiba horaki. Kari nungi laksarubuno su khalami. Tawbadabu sum mangondarida, miyima satpagi makhon sum tarakpadagi. Kui baji na imungdagi sumna laurami. He, kanano nangi leipam sida nati. Nangi leipamda mukhan kro haiduna, baji na machinda sinthiduna, akampet luonduna thongadu, sayna kokok yeirami. Ngayak leragadi mapanda tauramba singadu, tamna phagi. Matam aduda baji na ingonda sumna hairaki. Yaifaba, masigini baji na matam khara, nang sida leiminasi hairibasi. Nang matam khara di, kiresu kina, baji gi sida leitaba yade hairaki. Aisu wakandadi hayeng nong hek nganbaga, satkrage khalami. Numitugi wainadi, hoit baji haiduna khumi. Masigi matung nong hek nganbaga, aisu thabak chatuini, thengi haiduna, yumda halaki. Aduga ima babada, aina sumna hairami. Ay horendi makoigi yumda ahing lekpa ngamaron. Ngarang su amuktapo tamnabada, tumbaga amata yadi. Baba nang horendi, baba waina lekisu lekpiruso, ay di kijay talle hairamduda. Ay su chak tuoga thabak salami. Aina thabak mapamda leiringay dasu, bazina phone tauraki. Aduga sumna hairaki. Yaifaba, nang horen lakturi bo haiduna. Maduda aina baji, ay nong nini leiraga muklaagi. Horendi laaroi hairami. Bazina mo, wait, karisu kaidi. Ado nangi garigi pesa kara wali hai. Nang baji senpa mawatpado hapirage. Horen adum lao, ngasi nong nini leiraga, gari do leiba chatlurasi hairaki. Wafam aduda isu harauman kiduna, hoi baji, ay horen laage adudi hairami. Sumna isu garigi senpa mawatpado hapirani hairakpadagi, kiresu kina ahing lekpado muksalami. Aina bajigi yum hek yaubaga, bajina sumna hairaki. Yaifaba, horen daidi karisu taurakadaba mandre, nang bajina maiba makauraga, haujikta lai kuram thokibada ngaidi hairaki. Tawbadabu aidi bajigi wafam adu kaya thajaramdi. Maduna aisu hoit yengasi hairami. Masigi matung numit adusu sak toktuna aisu phamungda game sanaduna leirami. Tanja atuda baji hoi imabu hoiti loina tumkhre. Makoina tumbagi nakokpa makhol adu tabada aidi tumthaba yaramdi. Cherak aduda pukri chawromdagi mayamna tai hainaba angang aduna ima haiduna kaurokpadu ahing aduda aina muktaraki. Matam aduda aisu isada tu khyawlongna chongaki. Kiman kiduna aisu tumningda tumba themami. Tawbadabu angakpa kiba mataw amada khonjen adudi tapna naksalaktuna aina tumliba ka adugi manakta yamna nakna taraki. Matam aduda aisu kiba heman kibana baji amukta hawgalu ay karino matawre hairami. Baji jo hawgalaktuna yaifaba kaidaurage hangaki. Maduda aina baji amuk hawraki. Aidi kire tumthabasu yadre hairami. Sumna baji gaiga wari sanaringai matam aduda koi sanupisu mamangda choiro lolaki aduga sumna hairaki.
ꯑꯩꯗꯤ ꯅꯈꯣꯏꯒꯤ ꯌꯨꯝꯁꯤꯗ ꯅꯍꯥꯟꯈꯩ ꯆꯪꯗꯨꯅ ꯑꯗꯨꯝ ꯁꯥꯟꯅꯩ ꯉꯁꯤꯗꯤ ꯑꯩ ꯆꯪꯕ ꯉꯝꯗ꯭ꯔꯦ ꯑꯗꯨꯅ ꯏꯆꯟꯒꯤ ꯃꯪꯗ ꯑꯣꯏꯅ ꯂꯥꯛꯏꯅꯤ ꯑꯩ ꯆꯥꯛ ꯂꯥꯝꯃꯤ ꯀꯔꯤꯅꯣꯃ ꯄꯤꯖꯧ ꯑꯩ ꯆꯠꯈ꯭ꯔꯒꯦ ꯍꯥꯏꯔꯛꯈꯤ ꯃꯇꯧ ꯑꯗꯨꯗ ꯕꯥꯖꯤꯒ ꯏꯃꯥꯕꯣꯛꯀ ꯑꯩꯈꯣꯏꯁꯨ ꯄꯨꯡꯉꯛꯉꯛꯑꯝꯃꯤ ꯀꯤꯕꯅꯁꯨ ꯂꯣꯏꯔꯝꯃꯤ ꯉꯥꯏꯍꯥꯛ ꯑꯁꯨꯝꯅ ꯆꯣꯏꯔꯣꯟ ꯂꯣꯜꯂꯝꯃꯒ ꯄꯨꯈ꯭ꯔꯤ ꯑꯗꯣꯝꯗ ꯏꯁꯤꯡꯗ ꯅꯨꯡꯖꯥꯎꯒꯨꯝꯕ ꯑꯃ ꯂꯪꯊꯕꯒꯤ ꯃꯈꯣꯜ ꯑꯃ ꯇꯥꯔꯛꯈꯤ ꯃꯗꯨꯗꯒꯤ ꯏꯆꯟꯅꯨꯄꯤꯁꯨ ꯒ꯭ꯌꯥꯟ ꯇꯞꯅ ꯇꯞꯅ ꯂꯥꯛꯈꯤ ꯃꯗꯨꯗ ꯕꯥꯖꯤꯅ ꯑꯩꯈꯣꯏꯗ ꯑꯁꯨꯝꯅ ꯍꯥꯏꯔꯛꯈꯤ ꯃꯁꯤꯗꯤ ꯀꯝꯗꯧꯅꯤ ꯑꯩꯈꯣꯏꯗꯤ ꯂꯩꯕ ꯉꯝꯃꯔꯣꯏ ꯃꯤꯒꯤ ꯌꯨꯝꯗꯁꯨ ꯇꯝꯅꯔꯤꯕꯅꯤ ꯇꯧꯕꯗꯕꯨ ꯃꯤꯒꯤꯗꯤ ꯁꯨꯃꯥꯏꯅ ꯇꯧꯏ ꯍꯥꯏꯕꯗꯤ ꯇꯥꯗꯦ ꯑꯩꯈꯣꯏꯒꯤꯗꯤ ꯊꯋꯥꯏ ꯃꯤꯐꯧ ꯌꯨꯝꯁꯤꯗ ꯆꯪꯉꯛꯇꯨꯅ ꯋꯥ ꯉꯥꯡꯕ ꯍꯧꯔꯦ ꯌꯥꯏꯐꯕ ꯍꯌꯦꯡꯗꯤ ꯅꯄꯥꯒꯩꯒ ꯇꯧꯔꯒ ꯀ꯭ꯂꯕꯀ ꯋꯥꯔꯤ ꯈꯔ ꯁꯥꯟꯅꯗꯕ ꯌꯥꯗ꯭ꯔꯦ ꯖꯤꯇꯦꯟꯒꯤ ꯏꯃꯨꯡ ꯑꯗꯨꯁꯨ ꯃꯆꯥꯒꯤ ꯃꯊ꯭ꯋꯥꯏ ꯃꯃꯤꯁꯦ ꯑꯃꯨꯛꯀ ꯍꯟꯅ ꯀꯧꯈꯠꯂꯨ ꯍꯥꯏꯔꯨꯕꯅ ꯐꯔꯅꯤ ꯍꯥꯏꯔꯛꯈꯤ ꯃꯁꯤꯒꯤ ꯃꯇꯨꯡ ꯅꯣꯡ ꯍꯦꯛ ꯉꯥꯟꯕꯒꯗꯤ ꯕꯥꯖꯤꯒ ꯕꯕꯥꯒ ꯑꯩꯒ ꯑꯩꯈꯣꯏ ꯀ꯭ꯂꯕꯀꯤ ꯃꯤꯑꯣꯏꯁꯤꯡ ꯈꯔ ꯎꯅꯕ ꯆꯠꯂꯝꯃꯤ ꯑꯗꯨꯒ ꯊꯣꯛꯏꯕ ꯊꯧꯗꯣꯛ ꯄꯨꯝꯕ ꯋꯥꯔꯤ ꯇꯝꯃꯝꯃꯤ ꯑꯗꯨꯗ ꯀ꯭ꯂꯕꯀꯤ ꯃꯤꯑꯣꯏꯁꯤꯡꯅ ꯁꯨꯝꯅ ꯍꯥꯏꯔꯛꯈꯤ ꯍꯧꯖꯤꯛ ꯇꯝꯅꯔꯤꯁꯤ ꯅꯈꯣꯏꯒꯤ ꯌꯨꯝꯗꯗ ꯅꯠꯇꯦ ꯂꯩꯈꯤꯗ꯭ꯔꯕ ꯏꯃꯨꯡ ꯑꯗꯨꯗꯁꯨꯅꯤ ꯑꯍꯤꯡꯗ ꯀ꯭ꯂꯕꯀꯤ ꯃꯤꯑꯣꯏꯁꯤꯡꯅ ꯐꯥꯎ ꯑꯍꯤꯡ ꯂꯦꯛꯄ ꯆꯠꯂꯤꯅꯤ ꯇꯧꯕꯗꯕꯨ ꯅꯈꯣꯏ ꯀꯔꯤꯃꯇ ꯋꯥꯒꯅꯨ ꯀꯪꯂꯥꯗꯒꯤ ꯑꯣꯖꯥ ꯃꯥꯏꯕ ꯑꯍꯩꯕ ꯑꯃ ꯑꯩꯈꯣꯏꯒ ꯋꯥꯔꯤ ꯇꯥꯟꯅꯔꯕꯅꯤ ꯃꯗꯨꯗ ꯃꯥꯏꯕ ꯑꯗꯨꯅ ꯇꯔꯄꯣꯜ ꯂꯣꯏꯔꯒ ꯂꯥꯏ ꯇꯥꯡꯈꯠꯈꯤꯕ ꯃꯇꯝ ꯑꯗꯨꯗ ꯊꯋꯥꯏ ꯑꯁꯤꯁꯨ ꯇꯥꯟꯈꯤꯁꯤ ꯃꯗꯨ ꯐꯥꯎꯗꯗꯤ ꯅꯈꯣꯏ ꯉꯥꯏꯌꯨ ꯍꯥꯏꯔꯛꯏ ꯍꯌꯦꯡ ꯍꯪꯆꯤꯠ ꯇꯔꯄꯣꯜ ꯂꯣꯏꯔꯒ ꯂꯥꯏꯒꯤ ꯊꯧꯔꯝ ꯇꯧꯔꯁꯤ ꯍꯥꯏꯔꯛꯈꯤ ꯋꯥꯐꯝ ꯑꯗꯨꯗ ꯕꯥꯖꯤꯅ ꯑꯃꯨꯛ ꯁꯨꯝꯅ ꯈꯨꯝꯃꯛꯈꯤ ꯃꯗꯨ ꯀꯔꯤꯁꯨ ꯀꯥꯟꯅꯔꯣꯏ ꯑꯩꯒꯤ ꯌꯨꯝꯗꯁꯨ ꯃꯥꯏꯕ ꯀꯧꯔꯒ ꯂꯥꯏ ꯈꯨꯔꯝ ꯊꯣꯛꯈ꯭ꯔꯕꯅꯤ ꯑꯗꯨꯕꯨ ꯀꯔꯤꯁꯨ ꯀꯥꯟꯅꯗꯦ ꯍꯥꯏꯗꯨꯅ ꯌꯥꯝꯅ ꯁꯥꯎꯒꯠꯂꯛꯈꯤ ꯕꯥꯖꯤꯒꯤ ꯃꯇꯧ ꯑꯗꯨꯗ ꯕꯕꯥꯅ ꯐꯥꯊꯕꯤꯔꯝꯃꯤ ꯗꯗꯥ ꯅꯣꯡ ꯅꯤꯅꯤꯗ ꯉꯥꯏꯔꯦ ꯑꯗꯨ ꯐꯥꯎꯗꯗꯤ ꯉꯥꯏꯔꯁꯤ ꯍꯥꯏꯔꯝꯃꯤ ꯁꯨꯝꯅ ꯇꯔꯄꯣꯟ ꯍꯦꯛ ꯂꯣꯏꯈꯤꯕꯒ ꯀꯪꯂꯥꯗꯒꯤ ꯃꯥꯏꯕ ꯑꯗꯨꯅ ꯂꯩꯈꯤꯗ꯭ꯔꯕ ꯑꯉꯥꯡ ꯑꯗꯨꯒꯤ ꯃꯌꯨꯝꯗꯒꯤ ꯂꯥꯏ ꯈꯣꯏꯔꯝꯕ ꯍꯧꯗꯨꯅ ꯊꯋꯥꯏ ꯑꯗꯨ ꯃꯌꯨꯝꯗꯒꯤ ꯇꯥꯟꯊꯣꯔꯛꯇꯨꯅ ꯄꯨꯈ꯭ꯔꯤ ꯑꯁꯤꯗꯒꯤꯁꯨ ꯇꯥꯟꯊꯣꯛꯇꯨꯅ ꯂꯥꯏ ꯈꯣꯏꯔꯝꯃꯒ ꯃꯊꯛꯇ ꯇꯥꯡꯈꯠꯈꯤ ꯃꯁꯤꯒꯤ ꯃꯇꯨꯡ ꯍꯧꯖꯤꯛꯇꯤ ꯍꯥꯟꯅ ꯇꯝꯅꯔꯝꯕꯁꯤꯡ ꯑꯗꯨ ꯈꯔ ꯃꯈꯩꯗꯤ ꯐꯔꯝꯃꯤ ꯇꯧꯕꯗꯕꯨ ꯃꯔꯛꯇꯗꯤ ꯂꯩꯀꯥꯏꯒꯤ ꯃꯤꯑꯣꯏ ꯈꯔꯅ ꯅꯨꯃꯤꯗꯥꯡ ꯕꯕꯥ ꯏꯃꯥ ꯍꯥꯏꯗꯨꯅ ꯀꯧꯔꯛꯄꯗꯨ ꯃꯈꯣꯜ ꯑꯃꯗꯤ ꯍꯦꯛ ꯇꯥꯏ ꯍꯥꯏꯅꯔꯤ ꯆꯨꯝꯕ꯭ꯔꯥ ꯂꯥꯟꯕ꯭ꯔꯥꯗꯤ ꯈꯪꯗꯦ ꯑꯩꯈꯣꯏ ꯂꯩꯀꯥꯏꯒꯤ ꯀ꯭ꯂꯕꯀꯤ ꯃꯤꯑꯣꯏꯁꯤꯡꯅꯗꯤ ꯂꯥꯏ ꯈꯨꯔꯝ ꯊꯣꯛꯈ꯭ꯔꯕꯅꯤ ꯍꯧꯖꯤꯛ ꯀꯔꯤꯁꯨ ꯇꯧꯗ꯭ꯔꯤ ꯃꯤ ꯈꯔꯅ ꯀꯤꯅꯕ ꯑꯔꯥꯟꯕ ꯄꯥꯎ ꯁꯟꯗꯣꯛꯄꯅꯤ ꯍꯥꯏꯅꯔꯤ ꯃꯁꯤꯅꯤ ꯃꯌꯥꯝ ꯉꯁꯤꯒꯤ ꯔꯤꯌꯟ ꯍꯣꯔꯔ ꯁ꯭ꯇꯣꯔꯤ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ